ꯌꯥꯒꯤ ꯑꯦꯛꯁ-ꯔꯦ ꯂꯧꯅꯕꯒꯤ ꯌꯥꯝꯅ ꯈꯨꯃꯥꯡ ꯆꯥꯎꯁꯤꯟꯕ ꯃꯁꯤꯟ ꯑꯃ ꯑꯣꯏꯔꯤꯕ ꯏꯟꯇ꯭ꯔꯥ ꯑꯣꯔꯦꯜ ꯄꯦꯔꯤꯑꯦꯄꯤꯀꯦꯜ ꯔꯦꯗꯤꯑꯣꯒ꯭ꯔꯥꯐ, IOPA, ꯂꯥꯛꯂꯤꯕ ꯑꯦꯄ꯭ꯔꯤꯜ ꯃꯦ ꯑꯁꯤꯗ ꯍꯦꯜꯊ ꯁꯔꯚꯤꯁꯦꯁꯀꯤ ꯃꯈꯥꯗ ꯂꯩꯔꯤꯕ ꯗꯦꯟꯇꯦꯜ ꯌꯨꯅꯤꯠ 57ꯃꯛꯇ ꯐꯪꯍꯜꯂꯒꯅꯤ ꯍꯥꯏꯅ ꯍꯦꯜꯊ ꯁꯔꯚꯤꯁꯦꯁꯀꯤ ꯗꯥꯏꯔꯦꯛꯇꯔ ꯗꯣꯛꯇꯔ ꯆꯥꯝꯕꯨ ꯒꯣꯟꯃꯩꯅ ꯐꯣꯡꯗꯣꯛꯈ꯭ꯔꯦ꯫ ꯋꯥꯐꯝ ꯑꯁꯤ ꯉꯁꯤ State Health Society, National Oral Health Programme, NOHP, NHM ꯃꯅꯤꯄꯨꯔꯅ ꯁꯤꯟꯗꯨꯅ ꯁ꯭ꯇꯦꯠꯀꯤ ꯊꯥꯛꯇ ꯄꯥꯡꯊꯣꯛꯄ ꯋꯥꯔꯜꯗ ꯑꯣꯔꯦꯜ ꯍꯦꯜꯊ ꯗꯦꯒꯤ ꯊꯧꯔꯝꯗ ꯃꯍꯥꯛꯅ ꯐꯣꯡꯗꯣꯛꯈꯤꯕꯅꯤ꯫ "A happy mouth is a happy mind" ꯍꯥꯏꯕ ꯊꯤꯝꯗ ꯂꯝꯐꯦꯜꯄꯥꯠꯇ ꯂꯩꯕ ꯏꯟꯗꯤꯌꯟ ꯃꯦꯗꯤꯀꯦꯜ ꯑꯦꯁꯣꯁꯤꯌꯦꯁꯟ, ꯏꯃꯥꯒꯤ ꯍꯦꯔꯤꯇꯦꯖ ꯍꯣꯜꯗ ꯄꯥꯡꯊꯣꯛꯈꯤꯕ ꯊꯧꯔꯝ ꯑꯗꯨꯗ ꯍꯦꯜꯊ ꯁꯔꯚꯤꯁꯦꯁꯀꯤ ꯗꯥꯏꯔꯦꯛꯇꯔ ꯗꯣꯛꯇꯔ ꯆꯥꯝꯕꯨ ꯒꯣꯟꯃꯩꯅ ꯍꯥꯏ, ꯆꯤꯟ ꯌꯥ ꯍꯥꯏꯕ ꯑꯁꯤ ꯍꯛꯆꯥꯡꯒꯤ ꯃꯔꯨꯑꯣꯏꯕ ꯀꯌꯥꯠ ꯑꯃ ꯑꯣꯏꯔꯕꯁꯨ ꯃꯤꯌꯥꯝꯅ ꯊꯣꯏꯅ ꯂꯨꯅ ꯂꯧꯅꯗꯦ꯫ ꯃꯔꯝ ꯑꯗꯨꯅ ꯑꯩꯈꯣꯏꯒꯤ ꯆꯤꯟ ꯌꯥ ꯑꯁꯤ ꯅꯤꯡꯊꯤꯅ ꯊꯝꯅꯕ ꯍꯣꯠꯅꯕ ꯃꯊꯧ ꯇꯥꯏ꯫ ꯆꯤꯟ ꯌꯥ ꯅꯤꯡꯊꯤꯅ ꯊꯝꯗ꯭ꯔꯒꯗꯤ ꯇꯣꯉꯥꯟ ꯇꯣꯉꯥꯟꯕ ꯂꯥꯏꯅꯥ ꯀꯌꯥ ꯂꯩꯔꯛꯄ ꯌꯥꯕꯒꯤ ꯑꯣꯏꯊꯣꯛꯄ ꯂꯩ꯫ ꯑꯁꯤꯒꯨꯝꯕ ꯐꯤꯕꯝ ꯑꯁꯤ ꯂꯩꯕꯅ ꯃꯤꯌꯥꯝꯗ ꯆꯤꯟ ꯌꯥ ꯅꯤꯡꯊꯤꯅ ꯊꯝꯅꯕ ꯂꯧꯁꯤꯡ ꯄꯤꯕ ꯑꯣꯏꯅ ꯊꯧꯔꯝ ꯑꯁꯤ ꯄꯥꯡꯊꯣꯛꯄꯅꯤ ꯍꯥꯏꯅ ꯃꯍꯥꯛꯅ ꯍꯥꯏꯈꯤ꯫ ꯃꯍꯥꯛꯅ ꯃꯈꯥ ꯇꯥꯅ ꯍꯥꯏ, ꯁ꯭ꯇꯦꯠ ꯑꯁꯤꯒꯤ ꯑꯣꯏꯅ ꯗꯦꯟꯇꯦꯜ ꯁꯔꯚꯤꯁꯦꯁꯀꯤ ꯑꯁꯤ ꯍꯦꯟꯅ ꯈꯨꯃꯥꯡ ꯆꯥꯎꯁꯤꯟꯍꯟꯅꯕ ꯂꯩꯉꯥꯛꯅ ꯊꯧꯔꯥꯡ ꯊꯧꯁꯤꯜ ꯀꯌꯥ ꯄꯥꯏꯈꯠꯂꯤ꯫ ꯗꯦꯟꯇꯦꯜ ꯁꯔꯚꯤꯁꯦꯁꯀꯤ ꯑꯣꯏꯅ Manipur Health Services Dental Rule 2024 ꯁꯦꯝꯕꯒ ꯂꯣꯏꯅꯅ ꯂꯝ ꯑꯁꯤꯗ ꯊꯕꯛ ꯇꯧꯔꯤꯕ ꯗꯦꯟꯇꯦꯜ ꯗꯣꯛꯇꯔꯁꯤꯡꯒꯤ ꯀꯔꯤꯌꯔ ꯐꯒꯠꯍꯟꯅꯕ ꯍꯣꯠꯅꯔꯤ꯫ ꯃꯔꯛ ꯑꯁꯤꯗ ꯗꯦꯟꯇꯦꯜ ꯁꯔꯚꯤꯁꯦꯁꯀꯤ ꯑꯣꯏꯅ ꯑꯦꯗꯤꯁꯅꯦꯜ ꯗꯥꯏꯔꯦꯛꯇꯔ ꯑꯃ, ꯖꯣꯏꯟꯠ ꯗꯥꯏꯔꯦꯛꯇꯔ ꯑꯃ ꯑꯃꯗꯤ ꯗꯦꯄ꯭ꯌꯨꯇꯤ ꯗꯥꯏꯔꯦꯛꯇꯔ ꯑꯅꯤ, ꯃꯦꯗꯤꯀꯦꯜ ꯗꯥꯏꯔꯦꯛꯇꯣꯔꯦꯠꯇ ꯗꯦꯟꯇꯦꯜ ꯁꯔꯚꯤꯁꯦꯁꯀꯤꯗꯃꯛꯇ ꯑꯈꯟꯅꯅ ꯊꯝꯂꯒꯅꯤ꯫ ꯂꯣꯏꯅꯅ ꯗꯦꯟꯇꯦꯜ ꯁꯔꯚꯤꯁꯦꯁꯀꯤ ꯋꯥꯠꯇꯨꯅ ꯂꯩꯔꯤꯕ ꯁ꯭ꯇꯥꯐꯁꯤꯡ ꯃꯦꯟꯈꯠꯅꯕ ꯊꯕꯛ ꯄꯥꯏꯈꯠꯂꯒꯅꯤ꯫ ꯑꯃꯔꯣꯝꯗ, ꯅꯤꯡꯊꯤꯅ ꯐꯪꯁꯟ ꯇꯧꯗꯅ ꯂꯩꯔꯤꯕ ꯃꯅꯤꯄꯨꯔ ꯁ꯭ꯇꯦꯠ ꯗꯦꯟꯇꯦꯜ ꯀꯥꯎꯟꯁꯤꯜ ꯍꯤꯡꯒꯠꯅꯕ ꯄꯥꯏꯈꯠꯄ ꯌꯥꯕ ꯊꯕꯛꯁꯤꯡ ꯄꯥꯏꯈꯠꯂꯒꯅꯤ꯫ ꯃꯁꯤꯅ ꯊꯕꯛ ꯐꯪꯗꯅ ꯂꯩꯔꯤꯕ ꯗꯦꯟꯇꯤꯁꯁꯤꯡꯗ ꯑꯆꯧꯕ ꯉꯥꯛꯂꯧ ꯑꯃ ꯄꯤꯕ ꯉꯝꯂꯒꯅꯤ꯫ ꯃꯔꯛ ꯑꯁꯤꯗ ꯍꯦꯜꯊ ꯗꯤꯄꯥꯔꯠꯃꯦꯟꯠꯀꯤ ꯃꯈꯥꯗ ꯇꯣꯉꯥꯟ ꯇꯣꯉꯥꯟꯕ ꯗꯤꯁꯇ꯭ꯔꯤꯛ ꯍꯣꯁꯄꯤꯇꯥꯜ, PHC, CHCꯁꯤꯡ ꯑꯃꯗꯤ ꯑꯔꯕꯥꯟ ꯍꯦꯜꯊ ꯁꯦꯟꯇꯔꯁꯤꯡꯗ ꯂꯩꯔꯤꯕ ꯄꯨꯟꯅ ꯗꯦꯟꯇꯦꯜ ꯌꯨꯅꯤꯠ 57 ꯑꯁꯤꯗ ꯌꯥꯒꯤ ꯑꯅꯥ ꯂꯥꯌꯦꯡꯗ ꯌꯥꯝꯅ ꯈꯨꯃꯥꯡ ꯆꯥꯎꯁꯤꯟꯕ ꯑꯦꯛꯁ-ꯔꯦꯒꯤ ꯈꯨꯠꯂꯥꯏ ꯑꯃ ꯑꯣꯏꯔꯤꯕ IOPA ꯑꯁꯤ ꯂꯥꯛꯂꯤꯕ ꯑꯦꯄ꯭ꯔꯤꯜ ꯃꯦ ꯑꯁꯤꯗ ꯐꯪꯍꯜꯂꯒꯅꯤ ꯍꯥꯏꯅ ꯃꯍꯥꯛꯅ ꯃꯈꯥ ꯇꯥꯈꯤ꯫ Then equipments, the 57 dental units with upgraded to digital IOPA. IOPA ꯍꯥꯏꯕꯁꯦ intra oral periapical ꯍꯥꯏꯕꯅꯤ꯫ ꯑꯁꯤꯒꯤꯁꯤꯗ X-ray within the month of April, May 2025ꯇꯗꯤ facilities ꯃꯌꯥꯝꯗ ꯂꯩꯒꯅꯤ ꯇꯧꯔꯦ꯫ Then all the 57 facility is provided with dental operating dental chair. Dental chair ꯂꯩꯇ꯭ꯔꯗꯤ ꯑꯁꯤꯁꯦ ꯑꯩꯈꯣꯏ ꯌꯥ ꯁꯠꯄ ꯈꯣꯠꯄ, ꯌꯦꯡꯕ ꯈꯣꯠꯄꯒꯤꯁꯨ ꯌꯥꯗꯕꯅꯦ꯫ So we need that light also, and on top of that, dental chair, ꯀꯣ, all these, say, equipments, facilities ꯁꯦ ꯌꯥꯝꯅ ꯗꯔꯀꯥꯔ ꯑꯣꯏꯕꯅꯤ꯫ ꯑꯁꯤꯁꯨ ꯄꯤꯁꯨ ꯄꯤꯔꯕꯅꯤ in 57 centers, and mostly through National Health Mission support ꯇꯒꯤ ꯑꯩꯈꯣꯏ ꯇꯧꯔꯕꯅꯤ꯫ ꯊꯧꯔꯝ ꯑꯗꯨꯒ ꯃꯔꯤ ꯂꯩꯅꯅ ꯐꯦꯃꯤꯂꯤ ꯋꯦꯜꯐꯦꯌꯔ ꯁꯔꯚꯤꯁꯦꯁꯀꯤ ꯗꯥꯏꯔꯦꯛꯇꯔ ꯗꯣꯛꯇꯔ ꯑꯦꯟ ꯍꯦꯃꯟꯇꯀꯨꯃꯥꯔꯅ ꯍꯥꯏ, ꯆꯤꯟ ꯌꯥ ꯅꯤꯡꯊꯤꯅ ꯑꯃꯗꯤ ꯅꯨꯡꯉꯥꯏꯅ ꯊꯝꯕ ꯑꯁꯤꯅ ꯑꯩꯈꯣꯏꯒꯤ ꯍꯛꯆꯥꯡ ꯑꯁꯤ ꯅꯤꯡꯊꯤꯅ ꯊꯝꯕ ꯉꯝꯒꯗꯧꯔꯤꯕꯅꯤ꯫ ꯆꯤꯟ ꯌꯥ ꯍꯥꯏꯕꯁꯤ ꯍꯛꯆꯥꯡꯗ ꯑꯐ ꯐꯠꯇ ꯆꯪꯂꯛꯄꯒꯤ ꯑꯍꯥꯟꯕ ꯊꯣꯡ ꯑꯃꯅꯤ꯫ ꯃꯤꯑꯣꯏꯕꯅ ꯍꯤꯡꯕ ꯉꯝꯂꯤꯕ ꯑꯁꯤ ꯃꯁꯥꯗ ꯂꯩꯕ ꯏꯝꯌꯨꯅꯤꯇꯤ ꯑꯗꯨꯅ ꯉꯝꯍꯟꯕꯅꯤ꯫ ꯃꯤꯑꯣꯏꯕ ꯑꯃꯒꯤ ꯑꯣꯔꯦꯜ ꯍꯦꯜꯊꯀꯤ ꯐꯤꯕꯝꯅ ꯂꯥꯏꯅꯥ ꯇꯤꯟꯅꯥ ꯀꯌꯥ ꯑꯃ ꯑꯣꯏꯔꯛꯄ ꯌꯥꯕꯒꯤ ꯐꯤꯕꯝ ꯂꯦꯞꯄꯤ꯫ ꯃꯔꯝ ꯑꯗꯨꯅ ꯆꯤꯟ ꯌꯥ ꯅꯤꯡꯊꯤꯅ ꯊꯝꯕ ꯈꯛ ꯅꯠꯇꯅ ꯑꯩꯈꯣꯏꯅ ꯆꯥꯕ ꯊꯛꯄ ꯃꯇꯝꯗ ꯑꯐꯕ ꯆꯤꯟꯖꯥꯛ ꯆꯥꯕ ꯃꯊꯧ ꯇꯥꯏ꯫ ꯉꯁꯤꯒꯤ ꯈꯣꯡꯖꯦꯜ ꯌꯥꯡꯅ ꯆꯠꯂꯤꯕ ꯃꯇꯝꯒꯤ ꯈꯣꯡꯆꯠ ꯑꯁꯤꯗ ꯑꯩꯈꯣꯏ ꯑꯩꯈꯣꯏꯅ ꯇꯍꯥ ꯇꯍꯥ ꯊꯕꯛ ꯇꯧꯕꯒꯤ ꯍꯩꯅꯕꯤ ꯑꯃ ꯂꯩꯔꯛꯂꯤ꯫ ꯃꯁꯤꯅ ꯆꯥꯕ ꯊꯛꯄꯗ ꯐꯥꯎꯕ ꯇꯍꯥ ꯇꯍꯥ ꯇꯧꯕꯒꯤ ꯐꯤꯕꯝ ꯑꯃ ꯂꯥꯛꯂꯤ꯫ ꯃꯁꯤ ꯑꯐꯕ ꯅꯠꯇꯦ꯫ ꯑꯩꯈꯣꯏꯅ ꯍꯛꯆꯥꯡ ꯅꯨꯡꯉꯥꯏꯅ ꯅꯥꯗ ꯌꯦꯛꯇꯅ ꯂꯩꯅꯕ ꯆꯥ ꯊꯛꯄꯗ ꯏꯪꯅ ꯇꯞꯅ ꯆꯥꯅꯕ ꯍꯣꯠꯅꯁꯤ ꯍꯥꯏꯅ ꯃꯍꯥꯛꯅ ꯃꯈꯥ ꯇꯥꯈꯤ꯫ ꯑꯩꯈꯣꯏꯒꯤ ꯕꯣꯗꯤꯁꯤ ꯐꯖꯅ ꯃꯦꯟꯇꯦꯟ ꯇꯧꯒꯦ ꯍꯥꯏꯔꯒꯗꯤ ꯑꯩꯈꯣꯏꯒꯤ ꯖꯨꯒꯁꯤ ꯍꯧꯖꯤꯛꯁꯤ ꯌꯥꯝꯅ ꯐꯥꯁ ꯑꯣꯏꯔꯦ, ꯌꯥꯝꯅ ꯚꯦꯔꯤ ꯐꯥꯁ꯫ ꯑꯩꯈꯣꯏꯅ ꯑꯉꯥꯡ ꯑꯣꯏꯔꯤꯉꯩꯒꯤ ꯂꯥꯏꯐꯇꯨ ꯅꯠꯇꯦ, ꯃꯇꯝꯁꯤ ꯀꯣꯟꯅꯔꯛꯇ꯭ꯔꯕꯅꯤꯀꯣ꯫ ꯑꯗ ꯁꯤꯒꯤ ꯃꯇꯝꯁꯤꯗ ꯑꯩꯈꯣꯏꯅ ꯆꯥꯕꯁꯤ ꯃꯤꯁꯤ ꯁꯥꯏꯗꯕꯗꯧꯅ ꯇꯧꯔꯦ, ꯀꯨꯠ ꯀꯨꯠ ꯌꯣꯠꯂꯦ꯫ ꯏꯚꯟ ꯑꯩ ꯉꯥꯡꯖꯔꯤꯕꯁꯤ ꯐꯥꯎꯕ ꯄꯨꯡ ꯌꯦꯡꯉꯒ ꯅꯪꯅꯅꯕ ꯆꯥꯕꯒꯤ ꯍꯦꯕꯤꯠ ꯑꯃ꯫ ꯑꯗꯣ ꯑꯩꯅ ꯃꯌꯥꯝ ꯑꯃ ꯊꯝꯖꯅꯤꯡꯉꯤꯁꯦ, let us slow down, ꯈꯤꯇꯪ ꯇꯞꯊꯁꯦꯕꯀꯣ꯫ ꯑꯗꯨ ꯀꯨꯏꯅ ꯁꯥꯏꯕꯤꯌꯨ꯫ ꯏꯁꯣꯔꯅ ꯑꯩꯈꯣꯏꯗ ꯄꯤꯔꯝꯃꯤꯕ ꯌꯥꯁꯤ ꯁꯤ ꯁꯥꯏꯅꯅꯕꯅꯦꯕ꯫ ꯃꯥꯒꯤ ꯃꯃꯤꯡ ꯇꯣꯉꯥꯟ ꯇꯣꯉꯥꯟꯕ ꯃꯌꯥꯝ ꯂꯩꯈ꯭ꯔꯦꯀꯣ꯫ ꯑꯗ ꯆꯥꯕꯁꯤ ꯀꯨꯏꯅ ꯁꯥꯏꯔꯒꯗꯤꯅꯦ, ꯃꯁꯤ ꯑꯩꯈꯣꯏ ꯅꯟ ꯀꯝꯃꯨꯅꯤꯀꯦꯕꯜ ꯗꯤꯖꯤꯖ ꯅꯥꯗꯅꯕ ꯃꯆꯥꯛ ꯑꯃ ꯃꯥꯅ ꯑꯐꯕ ꯄꯤꯔꯛꯑꯦ꯫ ꯀꯃꯥꯏꯅ ꯄꯤꯔꯛꯀꯦꯗ, ꯉꯁꯥꯏ ꯄꯣꯠꯁꯤ ꯀꯨꯏꯅ ꯁꯥꯏꯔꯀꯥꯟꯗꯗꯤ ꯃꯥꯒꯤ ꯌꯥꯎꯔꯤꯕ ꯆꯤꯟꯖꯥꯛꯁꯤꯗ ꯌꯥꯎꯔꯤꯕ ꯃꯥꯏꯀ꯭ꯔꯣꯅ꯭ꯌꯨꯇ꯭ꯔꯤꯌꯦꯟ ꯀꯩꯀꯥ ꯃꯌꯥꯝꯁꯦ, ꯑꯗꯒꯤ ꯃꯦꯀ꯭ꯔꯣꯅ꯭ꯌꯨꯇ꯭ꯔꯤꯌꯦꯟ ꯂꯣꯏꯅꯃꯛ ꯗꯥꯏꯖꯦꯁ ꯇꯧꯔꯒ ꯑꯩꯒꯤ ꯃꯈꯥ ꯇꯥꯈꯤꯕꯗ ꯆꯈꯥꯎꯗ, ꯁ꯭ꯃꯣꯜ ꯏꯟꯇꯦꯁꯇꯤꯟꯗ, ꯊꯤꯔꯤꯟꯗ ꯂꯥꯛꯀꯗꯧꯔꯤꯕ ꯏꯟꯖꯥꯏꯝ ꯃꯌꯥꯝꯒꯤ ꯃꯊꯧ ꯌꯥꯝ ꯍꯟꯊꯍꯟꯈ꯭ꯔꯦ꯫ ꯑꯗꯣ ꯍꯦꯄꯤ ꯃꯥꯏꯀ꯭ꯔꯣꯕꯥꯏꯌꯣꯝꯗꯣ ꯂꯥꯛꯀꯗꯣꯏꯅꯦꯕ ꯑꯗꯨꯗꯒꯤ꯫ ꯑꯗꯨ ꯀꯨꯏꯅ ꯁꯥꯏꯕꯤꯌꯨ꯫ ꯑꯗꯨ ꯌꯥꯝ ꯀꯨꯏꯅ ꯁꯥꯏꯔꯒꯗꯤ ꯑꯩꯈꯣꯏꯒꯤ ꯚꯤꯇꯥꯃꯤꯟ ꯁꯄ꯭ꯂꯤꯃꯦꯟ ꯗꯔꯀꯥꯔ ꯂꯩꯇꯦꯕ꯫ ꯉꯁꯤꯒꯤ ꯊꯧꯔꯝ ꯑꯗꯨꯗ ꯑꯣꯔꯦꯜ ꯍꯦꯜꯊꯀꯤ ꯃꯇꯥꯡꯗ ꯊꯣꯏꯗꯣꯛ ꯍꯦꯟꯗꯣꯛꯅ ꯊꯕꯛ ꯇꯧꯔꯤꯕ ꯗꯤꯁꯇ꯭ꯔꯤꯛ ꯍꯣꯁꯄꯤꯇꯥꯜ, CHC ꯑꯃꯗꯤ PHCꯁꯤꯡꯗ ꯃꯅꯥ ꯄꯤꯗꯨꯅ ꯏꯀꯥꯏ ꯈꯨꯝꯅꯈꯤ꯫ ꯊꯧꯔꯝ ꯑꯗꯨꯗ ꯍꯦꯜꯊ ꯁꯔꯚꯤꯁꯦꯁ ꯃꯅꯤꯄꯨꯔꯒꯤ ꯗꯥꯏꯔꯦꯛꯇꯔ ꯗꯣꯛꯇꯔ ꯆꯥꯟꯕ ꯒꯣꯟꯃꯩ, ꯐꯦꯃꯤꯂꯤ ꯋꯦꯜꯐꯦꯌꯔ ꯁꯔꯚꯤꯁꯦꯁꯀꯤ ꯗꯥꯏꯔꯦꯛꯇꯔ ꯗꯣꯛꯇꯔ N ꯍꯦꯃꯟꯇꯀꯨꯃꯥꯔ ꯑꯃꯗꯤ ꯍꯦꯜꯊ ꯁꯔꯚꯤꯁꯦꯁꯀꯤ ꯑꯦꯗꯤꯁꯅꯦꯜ ꯗꯥꯏꯔꯦꯛꯇꯔ ꯗꯣꯛꯇꯔ N ꯕꯤꯅꯣꯅ ꯃꯊꯪꯁꯤꯠꯅ ꯆꯤꯐ ꯒꯦꯁ, ꯄ꯭ꯔꯦꯁꯤꯗꯦꯟꯠ ꯑꯃꯗꯤ ꯒꯦꯁ ꯑꯣꯐ ꯑꯣꯅꯔ ꯑꯣꯏꯅ ꯁꯔꯨꯛ ꯌꯥꯈꯤ꯫